Hꯀꯤ ꯁꯤꯝꯕꯣꯜꯁꯦ ꯑꯃ ꯍꯥꯞꯄꯦꯕꯀꯣ꯫ Hꯀꯤ ꯁꯤꯝꯕꯣꯜꯁꯦ ꯍꯥꯞꯄꯀꯥꯟꯗ ꯍꯧꯖꯤꯛꯀꯤ ꯁꯤꯔꯤꯟꯁ ꯀꯩꯅꯣ ꯇꯧꯕ, ꯁꯤꯖꯤꯟꯅꯕ ꯈꯣꯠꯄꯁꯦ ꯁꯤꯌꯔ ꯇꯧꯕ ꯌꯥꯍꯜꯂꯣꯏ ꯍꯥꯏꯅ ꯁꯤꯔꯤꯟꯁꯁꯦ ꯑꯃꯨꯛ ꯑꯩꯈꯣꯏꯅ ꯀꯩꯅꯣ ꯕꯦꯟ ꯇꯧꯕꯒꯤ ꯃꯑꯣꯡꯗꯀꯣ, ꯈꯪꯕ꯭ꯔꯥ? ꯁꯤꯌꯔ ꯇꯧꯕꯁꯦ ꯐꯠꯇꯦ ꯍꯥꯏꯕꯒꯤ꯫ ꯑꯗꯨꯒꯤ ꯃꯊꯛꯇ ꯑꯦꯋꯦꯔꯅꯦꯁ ꯁꯟꯗꯣꯛꯄ ꯑꯣꯏꯅ ꯍꯧꯖꯤꯛꯀꯤ ꯀꯩꯅꯣꯒꯨꯝꯕ ꯄ꯭ꯔꯣꯇꯦꯛꯁꯟ ꯁꯤꯖꯤꯟꯅꯕꯤꯌꯨꯀꯣ, ꯈꯪꯕ꯭ꯔꯥ? ꯄ꯭ꯔꯣꯇꯦꯛꯁꯟ ꯁꯤꯖꯤꯟꯅꯗꯔꯒꯗꯤ, ꯄ꯭ꯔꯣꯇꯦꯛꯁꯟ ꯁꯤꯖꯤꯟꯅꯔꯀꯥꯟꯗ ꯑꯩꯈꯣꯏ ꯑꯦꯗꯁꯁꯦ ꯄ꯭ꯔꯤꯚꯦꯟ ꯇꯧꯗꯣꯏꯅꯦ ꯁꯤꯅꯦꯕ, ꯈꯪꯕ꯭ꯔꯥꯀꯣ? ꯑꯗꯨꯀꯥꯟꯗ ꯑꯃꯨꯛ ꯃꯇꯩ ꯃꯅꯥꯎ ꯑꯃꯗꯤ ꯀꯩ ꯍꯥꯏꯕ꯭ꯔꯥ, ꯐꯦꯃꯤꯂꯤꯁꯤꯡꯁꯦ ꯁꯨꯃꯥꯏꯅ ꯁꯤꯒꯨꯝꯕ ꯀꯩꯅꯣꯁꯤꯡꯁꯤꯗꯒꯤ ꯑꯦꯋꯦꯔ ꯑꯣꯏꯔꯒꯗꯤ ꯍꯔꯥꯎꯅ ꯂꯩꯒꯅꯦꯅ ꯍꯥꯏꯕ꯫ ꯑꯗꯨꯀꯥꯟꯗ ꯁꯤꯅ ꯅꯨꯄꯥ, ꯁꯤꯅ ꯅꯨꯄꯤꯒꯤ ꯁꯤꯝꯕꯣꯜꯁꯦ ꯑꯃ ꯑꯗꯨꯒꯤ ꯁꯤꯝꯕꯣꯂꯥꯏꯁ ꯇꯧꯔꯦꯀꯣ, ꯑꯗꯒꯤ ꯑꯣꯄꯣꯖꯤꯠ ꯁꯦꯛꯁꯁꯦ꯫ ꯑꯗꯨꯀꯥꯟꯗ ꯑꯇꯩ ꯄꯦꯟꯇꯤꯡꯗ ꯃꯌꯥꯝꯅ ꯌꯦꯛꯅꯕ ꯍꯥꯏꯇꯥꯔꯦ, ꯆꯦꯗ ꯌꯦꯛꯑꯝꯕꯗꯒꯤ ꯐꯦꯁꯇ ꯌꯦꯛꯂꯛꯄꯁꯦ, ꯃꯤꯑꯣꯏꯕꯒꯤ ꯍꯛꯆꯥꯡꯗ ꯃꯥꯏꯗ ꯌꯦꯛꯂꯛꯄꯗ ꯀꯔꯤ ꯀꯔꯤ ꯗꯤꯐꯤꯀꯜꯇꯤꯁ, ꯅꯨꯡꯉꯥꯏꯕ, ꯃꯁꯤꯗ ꯄ꯭ꯔꯣꯕ꯭ꯂꯦꯝ ꯑꯣꯏꯕ? ꯑꯃꯗ ꯆꯦꯗꯨꯅ ꯄ꯭ꯂꯦꯟꯅꯤ, ꯁꯤꯅ ꯃꯤꯒꯤ ꯃꯥꯒꯤ ꯏꯁꯇ꯭ꯔꯛꯆꯔꯁꯤꯗ ꯑꯩꯈꯣꯏꯅ ꯎꯍꯟꯅꯤꯡꯉꯤꯕ ꯄꯣꯠꯁꯤ ꯎꯅꯅ ꯍꯣꯠꯅꯀꯥꯟꯗ ꯌꯦꯛꯄ ꯃꯇꯝꯗ ꯀꯩ ꯀꯩ ꯅꯉꯣꯟꯗ ꯈꯨꯗꯣꯡꯆꯥꯕ ꯆꯥꯗꯕ ꯀꯩ ꯊꯦꯡꯅꯩ? ꯏꯍꯥꯟ ꯍꯥꯟꯕꯗꯤ ꯍꯥꯏꯔꯨꯔꯗꯤ ꯐꯦꯁ ꯄꯦꯟꯇꯤꯡꯁꯦ ꯑꯩꯒꯤꯁꯨ ꯑꯍꯥꯟꯕ ꯑꯣꯏꯕ ꯍꯥꯏꯇꯥꯔꯦ꯫ ꯑꯗꯨꯒꯤ ꯃꯊꯛꯇ ꯐꯦꯁ ꯄꯦꯟꯇꯤꯡꯗ ꯅꯠꯇꯅ ꯁꯤꯒꯤ ꯋꯥꯇꯔ ꯀꯂꯔ ꯇꯧꯕꯁꯤꯁꯨ ꯑꯩ ꯑꯍꯥꯟꯕꯅꯦꯕꯀꯣ꯫ ꯑꯗꯨꯅ ꯏꯕꯥꯅꯤꯁꯦ ꯑꯗꯨꯗ ꯑꯩꯈꯣꯏꯅꯤ ꯄ꯭ꯔꯤꯄꯦꯌꯔ ꯇꯧꯕꯅꯦꯕ꯫ ꯏꯍꯥꯟ ꯍꯥꯟꯕꯗ ꯁꯤꯒꯤ ꯀꯩꯅꯣ ꯔꯪ ꯆꯨꯕꯁꯤꯗ ꯑꯃꯨꯛ ꯈꯔꯗꯤ ꯑꯋꯥꯕ ꯂꯩꯔꯦ꯫ ꯁꯤꯒꯤꯁꯦ ꯈꯔ ꯆꯨꯅꯕ ꯍꯣꯠꯅꯕꯗ ꯀ꯭ꯔꯦꯛꯁꯨ ꯆꯠꯂꯛꯄ ꯌꯥꯎꯋꯦ, ꯀ꯭ꯔꯦꯛꯁꯦ ꯑꯃꯨꯛꯁꯨ ꯔꯤꯄꯤꯠ ꯇꯧꯗꯣꯏꯅꯦꯕꯀꯣ꯫ ꯑꯗꯨꯀꯥꯟꯗ ꯋꯥꯇꯔ ꯀꯂꯔꯁꯦ ꯑꯃꯨꯛꯀꯁꯨ ꯍꯧꯖꯤꯛꯀꯤ ꯁ꯭ꯀꯦꯠꯆ, ꯍꯥꯏꯗꯤ ꯄꯦꯟꯁꯤꯜ ꯁ꯭ꯀꯦꯠꯆꯔꯅꯦꯕꯀꯣ ꯑꯁꯦꯡꯕ ꯍꯥꯏꯔꯗꯤ꯫ ꯑꯗꯨ ꯑꯣꯏꯔꯁꯨ ꯋꯥꯇꯔ ꯀꯂꯔꯁꯦ ꯁꯤ ꯆꯨꯅꯕ ꯍꯣꯠꯅꯕꯗ ꯈꯔꯗꯤ ꯋꯥꯈꯤ, ꯑꯗꯨ ꯑꯣꯏꯔꯁꯨ ꯁꯨꯃꯥꯏꯅ ꯑꯗꯨꯝ ꯍꯣꯠꯅꯔꯦ꯫ ꯆꯨꯕꯗ ꯈꯔ ꯋꯥꯏ, ꯑꯗꯨꯀꯥꯟꯗ ꯌꯦꯛꯄꯁꯤꯗ ꯈꯨꯠꯁꯦ ꯇꯠ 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 ꯅꯤꯛꯄ ꯍꯥꯏꯇꯥꯔꯦ, ꯗꯤꯁꯇꯦꯟꯁꯁꯦ ꯂꯥꯞꯅꯔꯛꯄꯅꯤꯅꯀꯣ꯫ ꯑꯗꯨꯅ ꯑꯗꯨꯗꯨꯒꯤ ꯑꯃ ꯂꯩꯔꯦ, ꯑꯇꯩꯗꯤ ꯀꯔꯤꯝ ꯋꯥꯗꯦ꯫ ꯑꯥꯏꯗꯤꯌꯥꯁꯤꯗꯤ ꯑꯗꯨꯝ ꯏꯁꯥꯒꯤ ꯃꯥꯏꯗ ꯁꯨꯃꯥꯏꯅ ꯄꯦꯟꯇꯤꯡ ꯑꯃ ꯇꯧꯁꯜꯂꯛꯄꯁꯦ ꯀꯔꯤ ꯀꯔꯤ ꯍꯥꯏꯕꯤꯅꯤꯡꯉꯤ? ꯏꯁꯥꯗ ꯀꯔꯤ ꯀꯔꯤ ꯃꯁꯤꯒꯤ ꯅꯨꯡꯉꯥꯏꯕ ꯅꯨꯡꯉꯥꯏꯇꯕ ꯀꯔꯤ ꯀꯔꯤ ꯂꯩ? ꯑꯩ ꯑꯍꯥꯟꯕꯅꯦ ꯁꯨꯃꯥꯏꯅ ꯇꯧꯕꯁꯤꯁꯨ꯫ ꯑꯗꯣ ꯑꯗꯨꯝ ꯌꯦꯛꯂꯛꯄ ꯃꯇꯝꯗ ꯑꯩꯒꯤ ꯁ꯭ꯀꯤꯟꯁꯦ ꯁꯦꯟꯁꯤꯇꯤꯞ ꯑꯣꯏꯌꯦꯕ ꯌꯥꯝ꯫ ꯑꯗꯨꯒꯤ ꯑꯍꯥꯟꯕ ꯍꯧꯔꯛꯄꯗꯕꯨꯗꯤ ꯈꯤꯇꯪ ꯊꯨꯞꯄ ꯈꯣꯠꯄ ꯇꯧꯔꯝꯃꯦ, ꯑꯗꯨꯒꯤ ꯃꯇꯨꯡꯗꯒꯤꯗꯤ ꯑꯗꯨꯝ ꯀꯩꯝ ꯐꯥꯎꯈꯤꯗ꯭ꯔꯦ꯫ ꯑꯗꯨꯒ ꯑꯗꯨꯝ ꯅꯨꯡꯉꯥꯏ ꯁꯨꯃꯥꯏꯅ ꯌꯦꯛꯄ ꯈꯣꯠꯄ ꯇꯧꯕꯁꯦ꯫ ꯌꯦꯛꯏꯕꯁꯤ ꯀꯔꯤꯅꯣ? ꯃꯁꯤꯅ ꯇꯥꯍꯟꯅꯤꯡꯉꯤꯕ ꯑꯥꯏꯗꯤꯌꯥꯁꯤ ꯀꯔꯤꯅꯣ? ꯑꯗꯨꯝ ꯃꯊꯛꯇ ꯂꯥꯏꯠ ꯇꯧꯔ ꯌꯦꯛꯏꯁꯤꯅꯀꯣ, ꯑꯗꯨꯝ ꯑꯦꯗꯁ ꯄꯛꯄ ꯃꯤꯁꯤꯗꯤ ꯃꯤꯅ ꯍꯟꯊꯅ ꯌꯦꯡꯕ ꯑꯣꯏꯅ ꯈꯟꯅꯩꯗꯅ, ꯑꯗꯨꯗꯣ ꯈꯟꯕꯗꯣ ꯑꯩꯈꯣꯏꯅ ꯑꯗꯨꯃꯥꯏꯅ ꯌꯦꯡꯕꯤꯗꯕ, ꯃꯣꯏꯒꯤꯁꯨ ꯔꯥꯏꯠꯁ ꯂꯩ ꯍꯥꯏꯕꯗꯣ, ꯑꯗꯨꯗꯣ ꯇꯥꯛꯅꯤꯡꯕꯒꯤ ꯌꯦꯛꯑꯦ꯫ ꯑꯗꯨꯒ ꯑꯩꯈꯣꯏꯅ ꯑꯦꯗꯁ ꯁꯟꯗꯣꯔꯛꯄꯁꯦ ꯑꯌꯥꯝꯕꯅ ꯁꯤꯔꯤꯟꯁꯀꯨꯝꯕ ꯊꯤꯟꯅꯕ, ꯑꯗꯨꯒ ꯕ꯭ꯂꯗꯀꯨꯝꯕ ꯇꯦꯁ ꯇꯧꯗꯅ ꯏ ꯀꯥꯞꯅꯕꯁꯦ ꯁꯤꯗꯅꯦꯕ ꯑꯌꯥꯝꯕ ꯂꯧꯅꯔꯤꯁꯦ꯫ ꯑꯗꯨꯗꯣ ꯑꯩꯈꯣꯏꯅ ꯄ꯭ꯔꯤꯚꯦꯟ ꯇꯧꯕ ꯑꯃ ꯆꯪꯉꯦꯕ꯫ ꯑꯗꯨꯗꯣ ꯑꯩꯈꯣꯏꯅ ꯑꯗꯨꯒꯤ ꯃꯔꯝꯗ ꯒ꯭ꯌꯥꯟꯗꯣ ꯐꯖꯅ ꯇꯥꯔꯒ ꯑꯩꯈꯣꯏꯅ ꯇꯧꯕ ꯑꯃ ꯆꯪꯉꯦꯕ ꯑꯗꯨꯒꯤ꯫ ꯑꯇꯩꯗꯤ ꯀꯔꯤ ꯀꯔꯤ ꯌꯥꯎꯔꯤ? ꯂꯥꯏꯁꯤ ꯅꯠꯇꯕ ꯑꯇꯩ ꯑꯇꯣꯞꯄ ꯄꯨꯊꯣꯛꯏꯕ ꯑꯥꯏꯗꯤꯌꯥꯁꯤ ꯀꯔꯤ ꯀꯔꯤꯅꯣꯗꯣ ꯈꯤꯇꯪ ꯑꯦꯛꯁꯄ꯭ꯂꯦꯅꯦꯁꯟ ꯇꯧꯕꯤꯌꯨꯅꯦ꯫ ꯁꯤꯗ ꯁꯤꯔꯤꯟ ꯌꯦꯛꯏꯁꯤꯅ ꯑꯩꯈꯣꯏꯅ ꯁꯤꯔꯤꯟꯗꯣ ꯁꯤꯌꯔ ꯇꯧꯅꯒꯅꯣ ꯍꯥꯏꯕꯅꯦꯕ꯫ ꯁꯤꯔꯤꯟ ꯁꯤꯌꯔ ꯇꯧꯅ ꯑꯦꯗꯁ ꯄꯛꯄ ꯃꯤ ꯑꯃꯗ ꯊꯤꯜꯂꯨꯔꯒ ꯑꯩꯈꯣꯏꯗ ꯊꯤꯟꯕ ꯃꯇꯝꯗ ꯃꯍꯤꯛꯇꯣ ꯂꯧꯅꯕꯒꯤ ꯆꯥꯟꯁꯇꯣ ꯋꯥꯡꯉꯦꯕ꯫ ꯑꯗꯨꯅ ꯑꯩꯈꯣꯏꯗ ꯄꯛꯂꯛꯀꯅꯤ꯫ ꯑꯗꯨꯅ ꯁꯤꯔꯤꯟꯁꯦ ꯑꯃ ꯁꯤꯌꯔ ꯇꯧꯒꯅꯣ ꯍꯥꯏꯕꯅꯦꯕ꯫ ꯑꯗꯨꯒ ꯁꯤꯒꯤ ꯌꯦꯛꯏꯁꯤꯅ ꯑꯩꯈꯣꯏꯅ ꯏ ꯀꯥꯞꯄ ꯃꯇꯝꯗ ꯇꯦꯁ ꯇꯧꯗꯅ ꯍꯦꯛꯇ ꯗꯔꯀꯥꯔ ꯑꯣꯏꯔꯦꯅ ꯍꯦꯛꯇ ꯀꯥꯞꯁꯤꯟꯈꯤꯕꯗꯣ, ꯑꯗꯨꯗꯣ ꯀꯥꯞꯁꯤꯟꯗꯕꯤꯗ ꯏꯗꯣ ꯍꯥꯟꯅ ꯐꯖꯅ ꯇꯦꯁ ꯇꯧꯔ ꯃꯇꯨꯡꯗ HIV ads ꯂꯩ ꯂꯩꯇꯦꯗꯣ ꯈꯪꯗꯣꯛꯑꯀꯥꯟꯗ ꯏꯗꯣ ꯀꯥꯞꯄꯤꯌꯨ꯫ ꯑꯣꯀꯦ꯫ ꯐꯦꯁꯇ ꯇꯧꯕꯁꯤ ꯑꯍꯥꯟꯕꯔ ꯃꯃꯥꯡꯗ ꯉꯁꯤꯅ ꯀꯔꯤ ꯀꯔꯤ ꯑꯍꯥꯟꯕꯅꯦ꯫ ꯗꯤꯐꯤꯀꯜꯇꯤꯁ ꯀꯩ ꯀꯩ ꯑꯦꯗꯚꯥꯟꯇꯦꯖ ꯀꯩ ꯀꯩ ꯊꯦꯡꯅꯩ ꯏꯁꯥꯗ? ꯃꯥꯏꯗ ꯑꯗꯨꯝ ꯆꯦꯗ ꯌꯦꯛꯄ ꯀꯥꯟꯗꯗꯤ ꯑꯩꯈꯣꯏꯅ ꯌꯦꯛꯄ ꯀꯥꯟꯗ ꯈꯨꯠꯇꯣ ꯆꯦꯗꯨꯗꯤ ꯑꯩꯈꯣꯏꯒꯤ ꯑꯣꯏꯍꯟꯅꯤꯡꯕ ꯃꯑꯣꯡꯗ ꯑꯣꯏꯍꯜꯂꯒ ꯌꯦꯛꯄ ꯌꯥꯏꯑꯕ꯫ ꯃꯥꯏꯗꯗꯤ ꯃꯤꯉꯣꯟꯗ ꯌꯦꯛꯂꯛꯄꯅꯤ ꯈꯤꯇꯪ ꯂꯦꯡꯕ ꯈꯣꯠꯄ ꯂꯩꯔꯛꯀꯅꯤ, ꯑꯗꯨꯅ ꯑꯩꯈꯣꯏꯗ ꯈꯨꯠ ꯅꯤꯛꯄ, ꯑꯗꯨꯒ ꯑꯩꯈꯣꯏꯗ ꯈꯨꯠ ꯌꯦꯛꯂꯛꯄ ꯃꯇꯝꯗ ꯈꯤꯇꯪ ꯋꯥꯕ ꯑꯃꯗꯤ ꯑꯣꯏ ꯆꯦꯗ ꯌꯦꯛꯄꯒ ꯍꯥꯏꯅꯔꯗꯤ꯫ ꯑꯣꯀꯦ, thank you.